ꯄꯣꯂꯤꯇꯤꯛꯁꯇ ꯈꯣꯡꯗꯥꯗꯨꯅ BJPꯒꯤ MLA ꯑꯣꯏꯔꯤꯕꯁꯤꯡ ꯑꯁꯤ ꯂꯩꯕꯥꯛ ꯑꯁꯤꯒꯤꯗꯃꯛꯇꯗꯤ ꯂꯩꯉꯥꯛ ꯄꯥꯏꯕꯗꯒꯤꯗꯤ ꯂꯝꯗꯝ ꯑꯁꯤꯗ ꯁꯥꯟꯇꯤ ꯑꯃꯗꯤ ꯃꯍꯧꯁꯥꯒꯤ ꯄꯨꯟꯁꯤꯗ ꯍꯟꯖꯤꯟꯍꯟꯕ ꯍꯥꯏꯕꯁꯤꯅ ꯍꯦꯟꯅ ꯂꯨꯝꯅ ꯂꯧꯏ ꯍꯥꯏꯅ BJP Manipur ꯄ꯭ꯔꯗꯦꯁꯀꯤ ꯁ꯭ꯄꯣꯛꯁꯄꯔꯁꯟ MLA ꯏꯕꯣꯝꯆꯥꯅ ꯐꯣꯡꯗꯣꯔꯛꯂꯤ꯫ ꯁ꯭ꯇꯦꯠ ꯑꯁꯤꯒꯤ ꯏꯝꯐꯥꯜꯒꯤ ꯅꯦꯇꯩꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯈꯤꯕ ꯄꯥꯎꯒꯤ ꯃꯤꯐꯝ ꯑꯃꯗ BJP MLAꯁꯤꯡꯒꯤ ꯗꯦꯜꯂꯤ ꯈꯣꯡꯆꯠꯀ ꯃꯔꯤ ꯂꯩꯅꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯑꯣꯏꯅ ꯋꯥꯐꯝ ꯑꯁꯤ ꯐꯣꯡꯗꯣꯛꯈꯤꯕꯅꯤ꯫ MLA ꯀꯔꯥꯝ ꯁ꯭ꯌꯥꯝ ꯑꯃꯗꯤ ꯁꯥꯄꯝ ꯀꯨꯟꯖꯀꯦꯁꯣꯔ ꯌꯥꯎꯅ ꯄꯥꯡꯊꯣꯛꯈꯤꯕ ꯄꯥꯎꯒꯤ ꯃꯤꯐꯝ ꯑꯗꯨꯗ ꯏꯕꯣꯝꯆꯥꯅ ꯃꯈꯥ ꯇꯥꯔꯗꯨꯅ ꯍꯥꯏ, BJP Manipur Pradesh ꯑꯃꯁꯨꯡ ꯄꯥꯔꯇꯤ ꯑꯁꯤꯒꯤ ꯂꯦꯖꯤꯁꯂꯦꯆꯔ ꯋꯤꯡꯅ ꯁꯦꯟꯇꯔ ꯑꯃꯁꯨꯡ ꯁ꯭ꯇꯦꯠ ꯒꯚꯔꯟꯃꯦꯟꯠꯒ ꯌꯥꯝꯅ ꯑꯟꯗꯔꯁ꯭ꯇꯦꯟꯗꯤꯡ ꯂꯩꯅꯅ ꯑꯃꯅ ꯑꯃꯒꯤ ꯃꯇꯦꯡ ꯄꯥꯡꯗꯨꯅ ꯂꯝꯗꯝ ꯑꯁꯤꯕꯨ ꯃꯍꯧꯁꯥꯒꯤ ꯄꯨꯟꯁꯤꯗ ꯍꯟꯖꯤꯟꯅꯕꯒꯤꯗꯃꯛ ꯊꯕꯛ ꯇꯧꯃꯤꯟꯅꯔꯤ꯫ ꯍꯧꯖꯤꯛ ꯑꯁꯤ ꯁ꯭ꯇꯦꯠ ꯑꯁꯤꯒꯤ ꯃꯤꯌꯥꯝ ꯌꯥꯎꯅ ꯔꯨꯂꯤꯡ ꯑꯃꯁꯨꯡ ꯑꯣꯄꯣꯖꯤꯁꯟ ꯍꯥꯏꯕ ꯊꯤꯗꯅ ꯄꯣꯂꯤꯇꯤꯀꯦꯜ ꯄꯥꯔꯇꯤ ꯄꯨꯝꯅꯃꯛꯅ ꯁꯦꯟꯇꯔ ꯂꯩꯉꯥꯛꯅ ꯂꯧꯈꯠꯂꯛꯂꯤꯕ ꯄꯤꯁ ꯍꯟꯖꯤꯜꯍꯟꯅꯕꯒꯤ ꯈꯣꯡꯊꯥꯡ ꯑꯁꯤꯗ ꯃꯇꯦꯡ ꯄꯥꯡꯁꯤꯟꯕ ꯃꯇꯝꯅꯤ꯫ ꯃꯁꯤꯒꯤ ꯃꯊꯛꯇ ꯂꯩꯕꯥꯛ ꯑꯁꯤꯒꯤ ꯀꯟꯁꯇꯤꯇ꯭ꯌꯨꯁꯟ ꯑꯃꯁꯨꯡ ꯂꯣꯒꯤ ꯃꯇꯨꯡ ꯏꯟꯅ ꯗꯦꯃꯣꯀ꯭ꯔꯦꯇꯤꯛ ꯑꯣꯏꯕ ꯃꯑꯣꯡꯗ ꯇꯛꯁꯤꯜꯂꯒ ꯀꯟꯚꯤꯟꯁ ꯇꯧꯃꯤꯟꯅꯕ ꯅꯠꯇꯅ ꯎꯄꯥꯏ ꯂꯩꯔꯣꯏ ꯍꯥꯏꯕꯁꯤ ꯈꯪꯃꯤꯟꯅꯁꯤ ꯍꯥꯏꯈꯤ꯫ ꯁ꯭ꯇꯦꯠ ꯑꯁꯤꯒꯤ ꯂꯩꯉꯥꯛ ꯑꯃ ꯁꯦꯝꯅꯕꯒꯤꯗꯃꯛ ꯂꯨꯆꯤꯡꯕ ꯈꯟꯕ ꯑꯁꯤꯁꯨ BJP Manipur ꯄ꯭ꯔꯗꯦꯁꯀꯤ ꯁ꯭ꯇꯦꯠ ꯄ꯭ꯔꯁꯤꯗꯦꯟꯠ, ꯄꯥꯔꯇꯤꯒꯤ ꯅꯦꯁꯅꯦꯜ ꯑꯣꯕꯖꯥꯔꯚꯔ ꯑꯃꯁꯨꯡ BJP MLAꯁꯤꯡꯒꯤ ꯖꯣꯏꯟꯠ ꯃꯤꯇꯤꯡ ꯑꯃ ꯄꯥꯡꯊꯣꯛꯂꯕ ꯃꯇꯨꯡ ꯈꯟꯒꯗꯕꯅꯤ ꯍꯥꯏꯕ ꯋꯥꯐꯝ BJPꯒꯤ ꯁ꯭ꯄꯣꯛꯁꯄꯔꯁꯟ ꯑꯁꯤꯅ ꯊꯝꯂꯗꯨꯅ, ꯂꯨꯆꯤꯡꯕ ꯈꯜꯂꯕ ꯃꯇꯨꯡ ꯂꯩꯉꯥꯛ ꯁꯦꯝꯅꯕꯒꯤꯗꯃꯛ ꯀ꯭ꯂꯦꯝ ꯇꯧꯒꯗꯕꯅꯤ꯫ ꯃꯔꯝ ꯑꯁꯤꯅ ꯁ꯭ꯇꯦꯠ ꯑꯁꯤꯒꯤ ꯑꯣꯏꯔꯤꯕ ꯐꯤꯕꯝ ꯑꯁꯤꯗ ꯃꯤꯌꯥꯝ ꯃꯔꯛꯇ ꯈꯥꯏꯕꯨꯡ ꯈꯥꯏꯕꯨꯡ ꯇꯥꯅꯕ, ꯃꯅꯤꯄꯨꯔ ꯀꯥꯏꯕ ꯌꯥꯕ ꯃꯑꯣꯡꯗ ꯋꯥ ꯉꯥꯡꯕ, ꯄꯉꯥꯡꯗ ꯉꯥꯡꯕ ꯇꯧꯍꯟꯅꯤꯡꯗꯦ ꯍꯥꯏꯈꯤ꯫ PR ꯂꯩꯌꯦꯕ, ꯑꯗꯒꯤ ꯑꯦꯁꯦꯝꯕ꯭ꯂꯤ ꯁꯁꯄꯦꯟꯁꯟꯗꯅꯦꯕ꯫ ꯁꯁꯄꯦꯟꯗ ꯂꯩꯔꯤꯕ MLAꯁꯤꯡꯅ ꯒꯚꯔꯟꯃꯦꯟꯠ ꯁꯦꯝꯒꯦꯅ ꯀ꯭ꯂꯦꯝ ꯇꯧꯕ ꯌꯥꯕꯒꯤ ꯔꯨꯜꯁꯤꯕꯨ ꯀꯥꯏ ꯂꯩꯒꯦ? ꯒꯚꯔꯟꯃꯦꯟꯠ ꯁꯦꯝꯕ ꯍꯥꯏꯕꯒꯤ ꯋꯥꯐꯝꯁꯤꯃ ꯁꯦꯟꯇꯔꯅ ꯗꯤꯁꯥꯏꯗ ꯇꯧꯗ꯭ꯔꯗꯤ ꯀꯅꯥꯝ ꯂꯦꯞ ꯉꯝꯃꯔꯣꯏ꯫ ꯁꯦꯟꯇꯔꯒ ꯇꯥꯟꯅꯗ꯭ꯔꯗꯤ ꯎꯄꯥꯏ ꯂꯩꯇꯦ, ꯁꯦꯟꯇꯔꯒ ꯇꯥꯟꯅꯕ ꯇꯥꯕꯅꯦ꯫ ꯌꯦꯁ, ꯑꯍꯥꯟꯕꯗ ꯑꯩꯈꯣꯏ ꯅꯦꯁꯟꯒꯤ ꯍꯥꯏꯔꯣ, ꯑꯗꯨꯒ ꯃꯔꯨꯑꯣꯏꯕꯗꯗꯤ ꯑꯩꯈꯣꯏ ꯁ꯭ꯇꯦꯠꯀꯤꯅꯦꯕ꯫ ꯍꯥꯟꯅ ꯍꯧꯖꯤꯛꯀꯤ ꯌꯥꯝ ꯑꯔꯨꯕ, ꯑꯩꯈꯣꯏꯁꯤ ꯂꯝꯕꯦꯜ ꯑꯅꯥꯝꯕꯗ ꯈꯨꯖꯤꯟꯅ ꯁꯦꯛꯑꯒ ꯆꯠꯄꯒꯨꯝꯕꯅꯦ ꯑꯩꯈꯣꯏ ꯍꯧꯖꯤꯛ ꯆꯠꯂꯤꯁꯦ꯫ ꯈꯤꯇꯪ ꯅꯥꯟꯊꯕꯗ ꯂꯣꯈꯥ ꯌꯧꯒꯗꯕ ꯍꯥꯏꯇꯥꯔꯦ꯫ ꯑꯗꯨꯅ ꯇꯧꯔꯛꯑꯒꯅ ꯑꯗꯨ ꯇꯧꯅꯤ, ꯇꯧꯔꯛꯇ꯭ꯔꯒꯅ ꯑꯗꯨ ꯇꯧꯅꯤ ꯈꯣꯠꯅꯤ ꯍꯥꯏꯕꯗꯣ ꯑꯩ ꯊꯝꯖꯔꯣꯏ꯫ ꯃꯇꯝ ꯃꯇꯝꯗꯨꯒꯤ ꯃꯇꯨꯡ ꯏꯟꯅ ꯑꯩꯈꯣꯏ ꯃꯅꯤꯄꯨꯔꯒꯤꯗꯃꯛꯇ ꯂꯧꯈꯠꯄ ꯌꯥꯕ ꯁ꯭ꯇꯦꯞꯁꯤꯡꯗꯨ ꯂꯧꯈꯠꯆꯔꯛꯀꯦ꯫